ꯂꯥꯛꯇ꯭ꯔꯤꯁꯤꯅ ꯇꯥꯏꯃꯤꯡ ꯆꯥꯟꯅꯗ꯭ꯔꯖꯥꯠꯂꯥ टाइमिंगबुदी ngaraंगिदुगो चप मानैने ꯑꯗꯨꯒ ꯀꯔꯤꯒꯤꯅꯣ ꯂꯩꯔꯝꯗ꯭ꯔꯤꯁꯤꯅ ꯐꯣꯟꯗꯣ ꯑꯝꯇ ꯇꯧꯁꯜꯂꯨꯅꯦ ꯇꯧꯁꯜꯂꯣ ए चले चले कदाई कदाई चले पाइखꯠꯂꯣ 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 हेलो कनानो हेलो कइनोनी कइनोनीबु कनानो कइनोगी ngarang waiting setup phone ta hobado ओ खाए nang hauji kai de lege सोमदी कदाई द लेबिगे हुजे nang le mo waiting set tu da lai ओ खाए कई गाड़ी द लाके ai budi duster da lai कइनो नंग हाइदुबो नंगु दस्तर दुबु सक्सिगा अदुगु माना दस्तर दग लाई गाइना तो याना बु होनो सक्सिगा adu nang la roidro ngasi di kadai chatuino ai thin biramage आई ला ए लंबिदा kadai yora age यौसले ha aseng magila abro लाए yaushale ha yore eba थमगे yore se yore कइनो नंग कदाई द मु हाइजलुरिनो अस yaushale ani kamai to dino se asom de sasi lolo si lo करिनो नंग गोरिनो पिखु कोइजिबो मरुम मरांग ओइ तोरना अस पुंसु थेंजिले कमाइ तौने फोन ओइन तौबना फरने muthalo अस तारे muthalo फोन दिन मरु लम चकुना बा इनुने कुई खंग Kedirge ay ma Pamo akhoi ta te ba je commando u ya de ba adu le lot ni ba matum da lot pa nungai te na ai si yauksan bai wa ni da ma ta te ba moi commando tu leiramdre tu akhoi ta te ba je commando u ya de ba lan thi ek da lak sa ni bo ले पाखत पे यादी adu ne lai ba ne ba akhoi ta te ba je commando u ya de ba lan thi ek da lak pa ne ba ado nang thilamo hairo होय तादेबा फोलोंग तो नोइबु दस्तर द लाए हाइदाइने काइनो दस्तर बो लाए इमानबा सिदा फोलोंग त लै चखिबने ओ हाक्ता ngayu ko फोलोंग तो yam thunu lawo nong to hayo कना दनु तो दुबु सा सा तो चलो रानी होय रानी
ꯆꯠꯇ꯭ꯔꯣ ꯆꯠꯇꯤꯅꯤ ꯑꯣꯏꯒꯗꯧ ꯃꯥꯟꯗꯦ ꯉꯁꯤꯗꯤ ꯅꯃꯥꯟꯅꯕꯗꯨꯅ ꯄꯥꯏꯈ꯭ꯔꯕ ꯄꯥꯛ ꯊꯥꯗꯣꯔꯛꯀꯗꯧ ꯃꯥꯟꯗꯦ ꯉꯥꯏꯈꯣꯀꯣ ꯏꯃꯥꯟꯅꯕ ꯒꯥꯔꯤ ꯂꯩꯇꯕꯁꯤꯡꯁꯤꯅꯅꯦ ꯑꯩꯒꯥꯏꯁꯤ ꯄꯨꯔꯒ ꯅꯨꯄꯤ ꯄ꯭ꯔꯣꯒ꯭ꯔꯥꯝ ꯑꯗꯨꯝ ꯆꯠ ꯂꯩꯔꯝꯅꯦ ꯇꯥꯗꯦꯕ ꯑꯝꯇ ꯇꯧꯁꯜꯂꯣ ꯍꯣꯏ ꯁꯣꯝꯗ ꯉꯥꯏ ꯂꯩꯔꯦꯅꯦ ꯈꯔ ꯊꯨꯅ ꯂꯥꯛꯎꯅꯦ ꯂꯥꯛꯑꯅꯤ ꯍꯣꯏ ꯄꯥꯏꯔꯛꯑꯕꯣ ꯉꯥꯏꯍꯥꯛ ꯉꯥꯏꯔꯝꯃꯣꯌꯦ ꯂꯥꯛꯑꯦꯌꯦ ꯂꯥꯛꯑꯅꯤ ꯑꯗꯨ ꯂꯥꯛꯏ ꯑꯩꯈꯣꯏꯗ ꯅꯠꯇ꯭ꯔꯥ ꯑꯩꯒꯤꯗ ꯅꯠꯇ꯭ꯔꯥ ꯅꯠꯇꯦꯗ ꯍꯥ ꯑꯩꯈꯣꯏꯒꯤꯗꯤ ꯃꯃꯥꯡꯗ ꯁꯛꯇ꯭ꯔꯤꯛ ꯁꯪꯒꯝ ꯆꯦꯜꯂꯤꯗꯨꯗꯤ ꯃꯣꯏꯁꯤꯕꯨ ꯑꯣꯏꯗꯣꯏꯖꯥꯠꯂꯅꯦ ꯑꯣꯏꯒꯗꯕ ꯃꯤ ꯃꯥꯟꯗꯦꯗ ꯃꯁꯤ ꯁꯛꯇꯥꯁꯤ ꯑꯣꯏꯗꯕꯅ ꯍꯩꯔꯤꯕ ꯐꯣꯟꯗꯣ ꯑꯝꯇ ꯇꯧ ꯑꯁ ꯇꯧꯔꯣꯏꯁꯤꯗ ꯐꯣꯟꯒꯤꯁꯨ ꯂꯣꯏ ꯁꯥꯒꯠꯂꯦ ꯍꯜꯂꯣ ꯅꯍꯥꯟ ꯂꯩꯍꯧꯕ ꯃꯐꯝꯗꯣ ꯑꯝꯇ ꯂꯥꯛꯑꯣꯕ ꯍꯣꯏ ꯈꯔ ꯊꯨꯔꯛꯑꯣꯀꯣ ꯑꯩꯈꯣꯏꯁꯨ ꯒꯥꯔꯤ ꯂꯥꯛꯏꯌꯦ ꯑꯁꯤꯗꯤ ꯑꯩꯈꯣꯏ ꯂꯩꯀꯥꯏ ꯑꯉꯥꯡꯅꯤꯅꯦ ꯁꯤꯗꯤ ꯑꯩꯈꯣꯏ ꯂꯩꯀꯥꯏ ꯑꯉꯥꯡꯗꯨꯅꯤ ꯍꯥꯏ ꯐꯖꯕꯤ ꯀꯌꯥꯝ ꯀꯨꯏꯔꯦ ꯌꯧꯔꯛꯄ ꯉꯥꯏꯍꯥꯛ ꯑꯣꯏꯔꯦ ꯆꯠꯂꯁꯤꯔ ꯑꯗꯨꯗꯤ ꯆꯠꯁꯦ ꯕꯥꯏ ꯁꯤꯗꯤ ꯑꯩꯈꯣꯏ ꯂꯩꯀꯥꯏꯒꯤ ꯑꯉꯥꯡꯗꯨꯅꯤ ꯑꯦꯜꯕꯝ ꯑꯃ ꯀꯨꯝꯈꯤꯕꯗꯒꯤ ꯎꯈ꯭ꯔꯩꯅꯤꯅꯦ ꯅꯪꯅ ꯁꯤꯗ ꯃꯨꯛꯈꯥꯏꯗꯅ ꯂꯩꯔꯤꯉꯩꯗ ꯑꯩꯁꯨ ꯑꯦꯜꯕꯝ ꯀꯨꯝꯒꯦ ꯅꯨꯄꯤ ꯃꯁꯛ ꯐꯖꯕ ꯀꯣꯏꯅꯕ ꯍꯤꯡꯒꯣꯜꯒꯗꯣ ꯌꯣꯟꯊꯣꯛꯀꯦꯕ ꯅꯣꯏ ꯅꯃꯥꯒꯤ ꯅꯄꯥꯒꯤ ꯍꯤꯡꯒꯣꯜꯗꯣ ꯌꯣꯟꯊꯣꯛꯁꯦ ꯑꯗꯨꯒ ꯍꯤꯔꯣ ꯀꯨꯝꯖꯦꯕ ꯂꯥꯛꯑꯣ ꯆꯠꯁꯤ ꯂꯥꯛꯑꯣ